ꯃꯌꯥꯝꯕꯨ ꯑꯍꯥꯟꯕ ꯃꯛꯇꯗ ꯁꯦꯅꯦꯜ ꯑꯁꯤꯒꯤ ꯃꯥꯏꯀꯩꯗꯒꯤ ꯇꯔꯥꯝꯅ ꯑꯣꯛꯆꯕꯒ ꯂꯣꯏꯅꯅ ꯏꯀꯣꯛꯅꯣꯅ ꯈꯨꯔꯨꯝꯖꯔꯤ꯫ ꯃꯌꯥꯝꯒꯤꯗꯃꯛꯇ ꯉꯁꯤꯁꯨ ꯅꯨꯡꯉꯥꯏꯔꯕ ꯐꯨꯡꯒꯥ ꯋꯥꯔꯤ ꯑꯃ ꯄꯨꯗꯨꯅ ꯂꯥꯛꯆꯔꯦ꯫ ꯋꯥꯔꯤ ꯑꯁꯤꯒꯤ ꯃꯃꯤꯡꯅ ꯆꯥꯛꯌꯥꯝ ꯆꯥꯕꯤ ꯅꯣꯏꯅꯣꯏ꯫ ꯋꯥꯔꯤ ꯑꯁꯤꯕꯨ ꯏꯕꯤꯔꯛꯄꯅ ꯑꯕꯦ ꯊꯥꯡꯖꯝ꯫ ꯍꯧꯖꯤꯛ ꯃꯌꯥꯝꯒꯤ ꯃꯐꯝꯗ ꯋꯥꯔꯤ ꯑꯁꯤ ꯈꯨꯗꯣꯜ ꯇꯝꯖꯔꯛꯂꯒꯦ, ꯃꯌꯥꯝ ꯄꯨꯟꯅ ꯇꯥꯃꯤꯟꯅꯔꯁꯤ꯫ ꯊꯥꯏꯅ ꯃꯇꯝ ꯑꯃꯒꯤ ꯋꯥꯔꯤꯅꯤ꯫ ꯃꯇꯝ ꯑꯁꯤꯗ ꯅꯤꯡꯊꯧ ꯄꯣꯏꯔꯩꯇꯣꯟꯒꯤ ꯑꯃꯠꯇ ꯄꯣꯛꯆꯕ ꯃꯆꯥꯅꯨꯄꯤ ꯑꯃ ꯂꯩꯔꯝꯃꯤ꯫ ꯅꯤꯡꯊꯧ ꯄꯣꯏꯔꯩꯇꯣꯟꯒꯤ ꯃꯆꯥꯅꯨꯄꯤꯒꯤ ꯃꯃꯤꯡꯅ ꯅꯣꯏꯅꯣꯏ ꯀꯧꯔꯝꯃꯤ꯫ ꯔꯥꯖꯀꯨꯃꯥꯔꯤ ꯅꯣꯏꯅꯣꯏ ꯆꯥꯕ ꯊꯛꯄ ꯌꯥꯝꯅ ꯄꯥꯝꯖꯕ ꯅꯨꯄꯤ ꯑꯃ ꯑꯣꯏꯔꯝꯃꯤ꯫ ꯄꯤꯛꯂꯤꯉꯩꯗꯒꯤ ꯍꯧꯅ ꯆꯥꯅꯤꯡꯕꯗ ꯆꯥꯗꯨꯅ ꯂꯥꯛꯄꯅ ꯂꯩꯁꯥꯕꯤ ꯐꯥꯔꯕ ꯃꯇꯝ ꯑꯗꯨꯗꯗꯤ ꯃꯍꯥꯛ ꯌꯥꯝꯅ ꯅꯣꯏꯕ ꯅꯨꯄꯤ ꯑꯃ ꯍꯥꯏꯕꯗꯣ ꯑꯣꯏꯔꯝꯃꯤ꯫ ꯔꯥꯖꯀꯨꯃꯥꯔꯤ ꯅꯣꯏꯅꯣꯏꯅ ꯆꯥꯛ ꯄꯨꯈꯝ ꯑꯃꯗ ꯆꯥꯛ ꯃꯌꯥꯝ ꯑꯃ ꯀꯟꯅ ꯆꯥꯔꯤ꯫ ꯅꯥꯀꯜꯗꯅ ꯃꯈꯜ ꯃꯈꯜꯒꯤ ꯃꯊꯦꯜ ꯃꯌꯥꯝ ꯑꯃꯅ ꯂꯩꯔꯤ꯫ ꯆꯥꯛꯈꯨꯝ ꯑꯆꯧꯕ ꯑꯃ ꯍꯨꯛꯂꯗꯨꯅ ꯃꯊꯟꯇ ꯍꯥꯏꯖꯩ, ꯍꯥꯎꯋꯦ ꯁꯤꯃꯗꯤ꯫ ꯉꯁꯤꯒꯤ ꯉꯥ ꯊꯣꯡꯕ ꯑꯁꯤꯃꯗꯤ ꯐꯖꯅ ꯍꯥꯎꯈ꯭ꯔꯦ꯫ ꯏꯟꯁꯥꯡ ꯑꯃꯠꯇ ꯌꯥꯎꯗ꯭ꯔꯦꯅꯦ ꯑꯩꯒꯤꯁꯦ꯫ ꯏꯃꯥ, ꯍꯣꯏ ꯏꯃꯥ, ꯑꯩꯒꯤ ꯉꯥ ꯊꯣꯡꯕ ꯑꯝꯇ ꯌꯥꯎꯗ꯭ꯔꯦ, ꯑꯩꯒꯤ ꯏꯟꯁꯥꯡ ꯍꯥꯞꯄꯣ꯫ ꯃꯍꯥꯛꯀꯤ ꯃꯃꯥ ꯃꯍꯥꯔꯥꯅꯤꯗꯨ ꯊꯨꯅ ꯌꯥꯡꯅ ꯆꯪꯂꯛꯏ ꯑꯗꯨꯒ ꯍꯥꯏ, ꯀꯔꯤ ꯋꯥꯠꯂꯕꯒꯦ? ꯏꯆꯥꯕꯨ ꯀꯔꯤ ꯋꯥꯠꯂꯕꯒꯦ? ꯉꯥ ꯊꯣꯡꯕ ꯂꯣꯏꯈ꯭ꯔꯤꯁꯦ ꯎꯗꯕ꯭ꯔꯥ? ꯍꯥꯞꯄꯣ ꯈꯔꯒ, ꯑꯩ ꯆꯥꯛ ꯆꯥꯗꯧꯕ ꯌꯥꯝꯅ ꯋꯥꯠꯂꯤ꯫ ꯍꯣꯏ ꯍꯣꯏ ꯏꯃꯥ, ꯍꯥꯞꯂꯛꯀꯦ꯫ ꯌꯥꯝꯅ ꯂꯩꯔꯤ, ꯌꯥꯝꯅ ꯂꯩꯔꯤ꯫ ꯏꯆꯥꯅ ꯑꯣꯛꯇ꯭ꯔꯤꯕ ꯐꯥꯎꯕ ꯆꯥꯎ꯫ ꯍꯣꯏ ꯏꯃꯥ, ꯑꯩ ꯂꯣꯏꯅ ꯆꯥꯒꯦ꯫ ꯑꯗꯣ ꯏꯃꯥ, ꯆꯥꯛꯁꯤꯁꯨ ꯈꯔ ꯍꯥꯞꯂꯛꯑꯣ꯫ ꯆꯥꯛꯁꯨ ꯍꯥꯞꯂꯛꯑꯣ ꯍꯥꯏꯕ? ꯄꯨꯈꯝ ꯑꯗꯨꯗ ꯌꯥꯎꯔꯤꯕ ꯈꯔꯗꯨ ꯍꯥꯟꯅ ꯆꯥꯕ ꯂꯣꯏꯈꯣꯗꯅ꯫ ꯃꯁꯤꯗꯤ ꯑꯩꯅ 3-4ꯔꯛ ꯍꯨꯛꯄꯗ ꯂꯣꯏꯈ꯭ꯔꯒꯅꯤ꯫ ꯁꯤꯅ ꯑꯣꯏ ꯍꯥꯏꯕ? ꯍꯣꯏꯁꯤ ꯍꯣꯏꯁꯤ, ꯏꯃꯥ ꯍꯥꯞꯂꯛꯀꯦ꯫ ꯏꯟꯁꯥꯡꯁꯨ ꯍꯥꯞꯅꯤ, ꯆꯥꯛꯁꯨ ꯍꯥꯞꯅꯤ꯫ ꯑꯗꯨꯅꯦꯕ꯫ ꯁꯤꯁꯦ, ꯁꯤꯗ ꯍꯥꯞꯂꯒꯦꯀꯣ, ꯆꯥꯛꯅ ꯄꯨꯈꯝꯁꯤꯗ ꯍꯥꯞꯂꯒꯦ꯫ ꯑꯁꯤ ꯍꯥꯏꯗꯨꯅ ꯃꯍꯥꯔꯥꯅꯤꯅ ꯃꯆꯥꯒꯤ ꯆꯥꯛ ꯏꯟꯁꯥꯡ ꯍꯥꯞꯂꯤ꯫ ꯌꯥꯔꯗ꯭ꯔꯣ ꯅꯪꯕꯣ? ꯌꯥꯔꯅꯤ꯫ ꯁꯤ ꯍꯥꯟꯅ ꯆꯥꯈꯤꯒꯦ, ꯑꯣꯛꯇ꯭ꯔꯒ ꯑꯃꯨꯛ ꯍꯥꯏꯔꯛꯀꯦ꯫ ꯆꯥꯔꯣ ꯆꯥꯔꯣ, ꯏꯃꯥꯁꯤꯗ ꯐꯝꯒꯦꯀꯣ꯫ ꯃꯍꯥꯔꯥꯅꯤꯅ ꯃꯆꯥꯒꯤ ꯅꯥꯀꯜ ꯑꯗꯨꯗ ꯐꯝꯊꯩ, ꯑꯗꯨꯒ ꯃꯆꯥꯅꯨꯄꯤꯅ ꯆꯥꯛ ꯆꯥꯔꯤꯕ ꯑꯗꯨꯕꯨ ꯃꯨꯟꯅ ꯌꯦꯡꯖꯩ꯫ ꯑꯃꯨꯛꯁꯨ ꯍꯥꯏꯖꯩ, ꯑꯩꯒꯤ ꯑꯃꯠꯇ ꯄꯣꯛꯆꯕꯤ ꯏꯆꯥꯅꯨꯄꯤꯁꯦ ꯐꯖꯕꯗ ꯂꯣꯏꯔꯦꯅ ꯇꯧꯔꯤꯁꯦ꯫ ꯆꯥꯕ ꯊꯛꯄꯗꯤ ꯁꯨꯡꯂꯦꯞ ꯍꯦꯛ ꯂꯦꯞꯇ꯭ꯔꯕꯅꯤꯅ ꯐꯤꯕꯝ ꯑꯁꯤꯗꯤ ꯐꯖꯔꯦ꯫ ꯅꯣꯏ ꯅꯣꯏ ꯍꯦꯛ ꯂꯥꯎꯔꯗꯅ ꯁꯥꯃꯨꯒ ꯆꯞ ꯍꯦꯛ ꯃꯥꯟꯅꯔꯤ꯫ ꯑꯗꯨ ꯑꯣꯏꯔꯕꯁꯨ ꯐꯖꯩꯗ, ꯅꯣꯏꯔꯕꯁꯨ ꯏꯆꯥꯗꯤ ꯌꯥꯝꯅ ꯐꯖꯩ꯫ ꯅꯨꯄꯥ ꯑꯃ ꯐꯠ ꯆꯪꯂꯛꯏ ꯑꯗꯨꯒ ꯍꯥꯏ, ꯃꯍꯥꯔꯥꯅꯤ ꯏꯕꯦꯝꯃ, ꯃꯍꯥꯔꯥꯅꯤꯅ ꯏꯔꯣꯏ ꯑꯆꯧꯕ ꯑꯃ ꯄꯨꯔꯛꯎ ꯍꯥꯏꯕꯗꯣ ꯅꯅꯥꯏꯅ ꯄꯨꯖꯔꯛꯂꯦ, ꯂꯝꯄꯥꯛꯇ ꯂꯩꯍꯧꯔꯦ꯫ ꯏꯔꯣꯏ ꯄꯨꯔꯛꯂꯦ ꯍꯥꯏꯕ? ꯐꯖꯅ ꯄꯨꯟꯗꯨꯅ ꯊꯝꯂꯝꯃꯨ꯫ ꯏꯆꯥꯅꯨꯄꯤꯅ ꯃꯗꯨꯗ ꯇꯣꯡꯗꯨꯅ ꯁꯥꯟꯅꯗꯣꯏꯅꯤ꯫ ꯏꯆꯥ ꯍꯧꯖꯤꯛꯇꯤ ꯆꯥꯛ ꯆꯥꯔꯤ꯫ ꯐꯒꯅꯤ꯫ ꯑꯁꯤ ꯍꯥꯏꯔꯝꯗꯨꯅ ꯃꯅꯥꯏ ꯅꯨꯄꯥꯗꯣ ꯑꯃꯨꯛ ꯊꯣꯛꯈ꯭ꯔꯤ꯫ ꯃꯍꯥꯔꯥꯅꯤꯅ ꯃꯆꯥꯅꯨꯄꯤꯕꯨ ꯌꯦꯡꯗꯨꯅ ꯍꯥꯏ, ꯏꯃꯥꯒꯤ ꯏꯕꯦꯝꯃ, ꯅꯪꯕꯨ ꯆꯥꯛ ꯆꯥꯕ ꯂꯣꯏꯗ꯭ꯔꯤꯕ꯭ꯔꯣ? ꯂꯣꯏꯗ꯭ꯔꯤꯌꯦ ꯏꯃꯥ, ꯁꯤꯈꯩ ꯋꯥꯠꯂꯤ꯫ ꯁꯤ ꯃꯌꯥꯝꯁꯦ ꯂꯣꯏꯅ ꯆꯥꯈꯤꯗꯣꯏꯅꯤ꯫ ꯌꯥꯝꯃꯜꯂꯤꯗ ꯅꯪꯕꯣ, ꯁꯤ ꯈꯔꯗꯤ ꯂꯦꯝꯍꯜꯂꯣ꯫ ꯌꯥꯗꯦ ꯌꯥꯗꯦ, ꯑꯃꯠꯇ ꯂꯦꯝꯍꯟꯕ ꯌꯥꯗꯦ, ꯑꯩꯅ ꯂꯣꯏꯅ ꯆꯥꯗꯣꯏꯅꯤ꯫ ꯍꯧꯖꯤꯛ ꯅꯨꯄꯥ ꯑꯃ ꯂꯥꯛꯂꯒ ꯑꯩꯉꯣꯟꯗ ꯍꯥꯏꯔꯝꯃꯤꯗꯨ ꯅꯪꯕꯨ ꯇꯥꯍꯧꯗ꯭ꯔꯣ? ꯑꯩꯗꯤ ꯆꯥꯔꯤꯉꯩꯗ ꯑꯝꯇ ꯇꯥꯍꯧꯗꯦꯅ꯫ ꯅꯪꯅ ꯏꯔꯣꯏ ꯇꯣꯡꯅꯤꯡꯉꯦ ꯍꯥꯏꯕꯗꯣ, ꯃꯗꯨꯗ ꯏꯃꯥꯅ ꯏꯔꯣꯏ ꯑꯃ ꯄꯨꯔꯛꯎ ꯍꯥꯏꯈꯤꯕꯅꯤ꯫ ꯏꯔꯣꯏꯗꯣ ꯄꯨꯔꯛꯂꯦꯅ ꯍꯥꯏꯔꯝꯂꯤꯕꯅꯤ꯫ ꯍꯥ, ꯏꯔꯣꯏ ꯄꯨꯔꯛꯂꯦ ꯍꯥꯏꯕ? ꯏꯃꯥ, ꯑꯩ ꯏꯔꯣꯏ ꯇꯣꯡꯂꯒ ꯁꯥꯟꯅꯗꯣꯏꯅꯤ꯫ ꯃꯆꯥꯅꯨꯄꯤꯒꯤ ꯃꯇꯧ ꯑꯗꯨꯕꯨ ꯎꯔꯒ ꯃꯕꯨꯛꯅꯤꯡꯗ ꯈꯟꯖꯩ, ꯃꯇꯧ ꯑꯁꯤ ꯀꯌꯥꯗꯨꯅ ꯌꯦꯡꯉꯨꯅꯤ, ꯑꯉꯥꯡ ꯃꯆꯥꯒ ꯆꯞ ꯍꯦꯛ ꯃꯥꯟꯅꯩꯗꯀꯣ꯫ ꯆꯍꯤꯗꯤ ꯂꯩꯁꯥꯕꯤ ꯐꯥꯔꯤ, ꯑꯗꯨꯕꯨ ꯍꯧꯖꯤꯛ ꯐꯥꯎꯕ ꯑꯉꯥꯡ ꯃꯆꯥ ꯑꯃꯗꯧꯅ ꯆꯥꯅꯤꯡꯕꯗ ꯆꯥꯗꯨꯅ ꯁꯦꯠꯅꯤꯡꯕꯗ ꯁꯦꯠꯇꯨꯅ ꯂꯩꯔꯤꯅꯦꯁꯦ꯫ ꯃꯕꯨꯛ ꯑꯁꯤꯅꯒ ꯆꯥꯎꯕꯅꯤ, ꯀꯔꯝ ꯊꯣꯛꯂꯒꯕ? ꯔꯥꯖꯀꯨꯃꯥꯔꯤ ꯅꯣꯏꯅꯣꯏꯅ ꯆꯥꯛ ꯑꯗꯨꯕꯨ ꯀꯤꯠ ꯀꯤꯠ ꯅꯝꯗꯨꯅ ꯊꯨꯅ ꯆꯥꯏ꯫ ꯍꯩ, ꯅꯪꯕꯨ ꯆꯥꯛ ꯑꯗꯨ ꯇꯞꯅ ꯆꯥꯎꯅꯦ, ꯐꯨꯟꯕ ꯇꯥꯔꯤꯅꯦ ꯅꯪꯕꯣ꯫ ꯑꯩ ꯏꯔꯣꯏ ꯇꯣꯡꯅꯤꯡꯕꯅ ꯌꯥꯗ꯭ꯔꯦ꯫ ꯑꯗꯨ ꯑꯣꯏꯔꯕꯁꯨ ꯇꯞꯅ ꯆꯥꯋꯣ꯫ ꯏꯃꯥ, ꯑꯩ ꯆꯥꯛ ꯆꯥꯕ ꯂꯣꯏꯔꯦ, ꯇꯨ ꯂꯣꯏꯅ ꯆꯥꯈ꯭ꯔꯦ꯫ ꯍꯩꯃꯥ, ꯁꯤꯠ ꯅꯥꯟꯅ ꯂꯣꯏꯅ ꯍꯦꯛꯇ ꯆꯥꯏꯅꯦ꯫ ꯑꯩꯒꯤ ꯏꯆꯥꯅꯨꯄꯤꯅ ꯆꯥꯕ ꯐꯕ ꯑꯁꯤꯗꯤ ꯑꯣꯟꯊꯣꯛꯅ ꯐꯩꯗꯀꯣ꯫ ꯆꯥꯕꯒ ꯇꯨꯝꯕꯒ ꯐꯕ ꯑꯁꯤꯗꯤ ꯀꯔꯤꯗꯕꯨ ꯍꯥꯏꯔꯨꯔꯒꯅꯤ꯫ ꯏꯃꯥ ꯏꯃꯥ, ꯏꯔꯣꯏ ꯇꯣꯡꯂꯨꯔꯁꯤ ꯂꯥꯛꯑꯣ꯫ ꯍꯣꯏ ꯍꯣꯏ, ꯆꯠꯂꯣ ꯆꯠꯂꯣ, ꯏꯃꯥꯁꯨ ꯂꯥꯛꯂꯒꯦ꯫ ꯑꯁꯨꯝꯅ ꯍꯥꯏꯗꯨꯅ ꯃꯃꯥ ꯃꯆꯥ ꯑꯅꯤꯗꯨ ꯃꯄꯥꯜꯗ ꯊꯣꯛꯂꯝꯃꯤ꯫ ꯏꯃꯥ, ꯏꯔꯣꯏ ꯀꯗꯥꯏꯗ ꯂꯩꯕꯒꯦ? ꯂꯝꯄꯥꯛꯇ ꯂꯩ ꯍꯥꯏꯌꯦ, ꯂꯝꯄꯥꯛꯂꯣꯝꯗ ꯆꯠꯂꯨ꯫ ꯍꯩꯃꯥ ꯍꯩꯃꯥ, ꯅꯪꯕꯨ ꯇꯞꯅ ꯆꯠꯂꯨꯅꯦꯍꯦ, ꯑꯃꯨꯛ ꯇꯧꯁꯤꯜꯂꯗꯤ ꯐꯤꯕꯝ ꯑꯃ ꯆꯥꯔꯔꯣꯏꯅꯦ꯫ ꯏꯃꯥ ꯏꯃꯥ, ꯑꯁꯤꯗ ꯏꯔꯣꯏ ꯂꯩꯔꯦ,
Hoi hoi, si, tong na ba tawrasi? Rajkumari Noinoi na iroi adubu tong na ba kan na tawri? Masigi iroi asisu ay na tong bada chat pangam gadranya. Amuk ngam drabadi kamay to ba? Hoi ma, sige iroi siyam na piida. Asuk chawri ba sidi? Masibo ay tong bayagadro? Karigi yada ni, ichabo kayam noidadana. Ay siyam na noidabray ma. Noideda. Karakang baywani. Mamagi wahaya sida, Rajkumari Noinoi to nokchay. Adudi ma, ay higta tong lagi ko. Sisi, ima inkat bigi. Tap na tong kaluko. Hoy ma. Asi hay na, Rajkumari Noinoi na, iroi adubo tong katlami. Iroi adubo tong bada, mahakyam na haraw jarami. Ima, iroi tong bayam na nungaye. Tongo, ima niya, tauri ese paido na chingbige ko. Hoy ma. Maharani na, iroi gi tauri adubo paido na chinglami. Rajkumari Noinoi na nok na iroi mathak aduda tongli. Ima, tauri do khara kan na chingo. Kan na chinglabadi iroi se chatpa ngamlaroi niya. Lumkraba nang naga mahaki mathak asida ka tongshili. Iroi se chatpa ngamdre niya. Adwai so chingo. Rajkumari Noinoi na makhut anido nakalda phantok tuna nok na tongli. Somdadi iroi adudi mahaki mathakta yamna lumba amana nantharakpa aduda chatpa ngamlaktre. Makhong ado amuk anirak thanglamlaga makhol thokna amuktang lauramlaga laimai de satkum thakirami. Adumna tauba aduda Rajkumari Noinoi do laimai de long na haithari. Ima ay tarakle. Haima icha si iroi mathakdagi ontharakle ne. Imagi bema nangbu sokpra. Machana turiba mafam aduda sangshinduna yengi. Nati nangbu sokpro. Ma, ninggong asidi ay sinkre. Ayam na nare. Lumkraba nang na iroi mathak asida tong tharabani na. Iroi siya chatpa ngamdribani. Nang kanana iroi yam na tong ningogya. Kainoy ma, ima na su tongo hay na hairiba dudi. Sisi, tap na hogachi. Pamung do ay na potharo silaw. Ima, ay hogat pa ngamdre. Itanda hogat pa ngamdre ay. Nathanta phawba hogat pa ngamdraba kwa. Aigi amata pokjabi ichanupi asidi kamdaw niya. Noiba na yadre haywani. Se. Ima chingkat bigi. Chingkat lo. Ima ithanta na chingkat pa ngambo ngamgadra khangde tawribasi. Chingkat lage ko. Maharani na machanupi bu chingkat na buhot nay. Adubo chingkat pa ngamlamde. Ima gi bema. Nama ay na dinang bu chingkat pa ngamdre. Kamay tong ni sidiya. Yare. Sa chingkat lo. Natrade ay kablak lage. Icha ka payate. Imami kauge ko. Maharani na mafam aduway da layba nupa kharado kaurami. Hoy bungo khoy, sida mukta law. Icha nupi se ithanta na chingkhat pa ngamdre. Amukta chingkhat mina sila o. Nupa anila aduga hay. Karam tawribano Maharani sibo. Icha nupi sina iroi tongninge hayduna tonglubada onthaраklibani. Haima. Sokpa tarimi. Maharani. Phibam asi yenglaga iroi tonghangedi haide. Hai, wahangang tuna lairano. Thuna amukta chingkhatchi. Asi haiduna makhoi ahumna Rajkumari Noinoi bu chingkhatlami. Imagi bema se yare se chakhrasi law. Ima aigi phirol se motle. Mochar sanunya ima su halage la olaw. Maharani amadi Rajkumari Noinoi makhoi ani du chatkri. Mafam maduda leihawriba nupa ani du na hainai. Asibu Rajkumari ni. Asuk noiba sibu karino. Migi leibaki Rajkumari na masak phajaba ngakta. Aduga ikhoige sina. Phibam asi yengodana. Phibam asige iroi tongli ni. Mahakna nanthabada iroi do pakpu paklamani. Aina haibadi mahak ase hojikte leisabi pharabani. Aduna chaba thakpa khara hanba yaidana. Leisabi mana asiguma phibam asida leibasi bahonaribro. Karisu ikaida male. Asuk yamna noiba. Noimankre. Khara leiradi masase pokhairaga soidana shiragani. Adubudi pokhairaga siba soidrabani. Mathangi numitni Rajkumari Noinoi na mamada yengtuna hai. Ima, hoi mau. Ai chaklam lagle. Ima gi bema. Nangbo chaba thakpa se khara hallo kaidoge. Noibani yadre mi nangbo. Chaba pam chakraba aina kamaina chaba handoino. Chaba hanba ngamloi ai. Hai, nang se leisabi ne, leisabi. Adusu leibag asigi Rajkumari. Nangi phibam asibu uraga
ꯑꯍꯧꯕ ꯃꯤꯈꯩꯅ ꯀꯔꯤ ꯍꯥꯏꯅꯔꯝꯒꯅꯤ? ꯅꯣꯏꯃꯟꯈ꯭ꯔꯦꯀꯣ ꯅꯪ. ꯁꯤꯕꯨ ꯑꯩꯅ ꯅꯣꯏꯒ ꯍꯥꯏꯅ ꯅꯣꯏꯔꯤꯕ꯭ꯔꯣ ꯏꯃꯥ? ꯑꯩꯁꯨ ꯌꯥꯡ ꯀꯪꯅꯤꯡꯂꯤꯕꯅꯤ, ꯑꯗꯨꯕꯨ ꯌꯥꯗ ꯇꯧꯔꯤꯕꯅꯤ. ꯆꯥꯕ ꯊꯛꯄꯗꯣ ꯈꯔ ꯂꯦꯞꯂꯕꯗꯤ ꯐꯔꯣꯏꯗ꯭ꯔꯥ? ꯏꯃꯥꯅ ꯍꯥꯏꯔꯤꯕ ꯑꯁꯤꯅꯤ, ꯆꯥꯕ ꯈꯔ ꯍꯜꯂꯨꯀꯣ. ꯑꯍꯥꯎ ꯑꯍꯥꯎꯕ ꯃꯌꯥꯝꯅ ꯑꯩꯒꯤ ꯃꯤꯠꯃꯥꯡꯗ ꯄꯩꯗꯨꯅ ꯂꯩꯔꯒ ꯑꯩꯅ ꯀꯃꯥꯏꯅ ꯆꯥꯗꯕꯤ ꯂꯩꯗꯣꯏꯅꯣ? ꯏꯃꯥ, ꯑꯩ ꯃꯗꯨ ꯉꯝꯂꯣꯏ. ꯍꯩ, ꯈꯔꯁꯨ ꯈꯥꯡꯕ ꯀꯟꯕ ꯇꯥꯔꯤꯗꯅ. ꯅꯪꯗꯧꯅ ꯅꯣꯏꯕ, ꯅꯪꯗꯧꯅ ꯅꯁꯥ ꯆꯥꯎꯕꯕꯨ ꯂꯩꯕꯥꯛ ꯑꯁꯤꯗ ꯑꯅꯤ ꯁꯨꯅ ꯂꯩꯔꯤꯕ꯭ꯔꯣ? ꯑꯩꯕꯨ ꯆꯥꯕ ꯍꯟꯕ? ꯉꯝꯂꯣꯏ. ꯆꯥꯛꯅꯒ ꯆꯥꯛ ꯂꯥꯝꯕꯅꯦ. ꯏꯃꯥ, ꯑꯩ ꯆꯥꯛ ꯆꯥꯒꯦ. ꯑꯩꯒꯤ ꯆꯥꯛ ꯁꯔꯨꯛ ꯊꯤꯔꯣ ꯂꯥꯛꯑꯣ. ꯑꯁꯤ ꯍꯥꯏꯗꯨꯅ ꯍꯧꯒꯠꯇꯨꯅ ꯆꯥꯛꯈꯨꯝꯂꯣꯝꯗ ꯆꯪꯈꯤꯔꯝꯃꯤ. ꯍꯩꯃꯥ, ꯆꯥꯛꯈꯨꯝꯗ ꯆꯪꯈ꯭ꯔꯦꯅꯦ ꯃꯁꯤꯕꯣ. ꯏꯃꯥꯒꯤ ꯏꯕꯦꯝꯃ, ꯅꯪꯕꯨ ꯏꯃꯥꯅ ꯀꯔꯝꯅ ꯉꯥꯡꯅꯔꯁꯤꯒꯦꯅꯦ? ꯍꯣꯏ ꯏꯃꯥ, ꯑꯩ ꯉꯥꯏꯗꯨꯅ ꯂꯩꯔꯕꯅꯤꯀꯣ. ꯑꯩꯒꯤ ꯆꯥꯛ ꯁꯠ ꯊꯤꯔꯣ ꯂꯥꯛꯑꯣ. ꯑꯩꯁꯦ ꯃꯍꯥꯛꯀꯤ ꯆꯥꯅꯕ ꯍꯣꯠꯅꯕꯗ ꯑꯋꯥꯕ ꯑꯃ ꯑꯣꯏꯔꯕꯅꯤ. ꯃꯍꯥꯛꯅ ꯆꯥꯅꯕ ꯊꯧꯔꯥꯡ ꯇꯧꯕꯗ ꯑꯇꯣꯞꯄ ꯊꯕꯛꯀ ꯑꯃꯠꯇ ꯇꯧꯕ ꯉꯝꯗ꯭ꯔꯕꯅꯤ. ꯃꯍꯥꯛꯁꯨ ꯍꯧꯒꯠꯇꯨꯅ ꯆꯥꯛꯈꯨꯝꯗ ꯆꯪꯉꯤ. ꯁꯦ, ꯁꯤꯈꯩ ꯆꯥꯔꯣꯀꯣ. ꯁꯤ ꯈꯛꯇ? ꯏꯃꯥ, ꯁꯤꯈꯛ ꯑꯁꯤꯗꯤ ꯑꯩꯅ ꯀꯃꯥꯏꯅ ꯆꯥꯗꯣꯏꯕ? ꯑꯅꯤꯔꯛ ꯑꯍꯨꯝꯂꯛ ꯍꯨꯛꯄꯗ ꯂꯣꯏꯈ꯭ꯔꯒꯅꯤ ꯑꯗꯨꯝ. ꯅꯪꯕꯨ ꯆꯥꯕꯁꯤ ꯈꯔ ꯍꯜꯂꯣ ꯍꯥꯏ ꯋꯥꯅꯤ. ꯆꯥꯅꯤꯡꯉꯦ ꯍꯥꯏꯗꯨꯅ ꯃꯌꯥꯝ ꯑꯃ ꯆꯥꯗꯨꯅ ꯂꯩꯔꯕꯗꯤ ꯌꯥꯔꯔꯣꯏ. ꯅꯪ ꯅꯁꯥꯒꯤ ꯐꯤꯕꯝꯗꯣ ꯑꯃꯨꯛꯇ ꯌꯦꯡꯉꯣ ꯍꯥꯏ ꯋꯥꯅꯤ ꯅꯪꯕꯨ. ꯅꯣꯏꯁꯅꯨ, ꯑꯩꯒꯤꯗꯤ ꯃꯌꯥꯝ ꯑꯃ ꯆꯥꯍꯧꯔꯒ ꯂꯣꯏꯔꯦ. ꯏꯃꯥꯒꯤ ꯏꯕꯦꯝꯃ, ꯏꯃꯥ ꯀꯔꯤ ꯍꯥꯏꯗꯣꯏꯅꯣ ꯈꯪꯖꯗ꯭ꯔꯦꯗ. ꯃꯍꯥꯔꯥꯅꯤ ꯆꯥꯛ ꯏꯟꯁꯥꯡ ꯑꯗꯨꯕꯨ ꯍꯥꯞꯄꯤ. ꯔꯥꯖꯀꯨꯃꯥꯔꯤ ꯅꯣꯏꯅꯣꯏꯅ ꯆꯥꯛ ꯆꯥꯕ ꯍꯧꯏ. ꯆꯥꯔꯣ, ꯆꯥꯔꯒ ꯑꯗꯨꯝ ꯂꯩꯔꯣꯀꯣ ꯅꯪ. ꯍꯥꯎꯏꯍꯦ ꯉꯁꯤꯒꯤ ꯏꯟꯁꯥꯡꯁꯤꯗꯤ. ꯏꯃꯥ, ꯑꯩ ꯆꯥꯛ ꯑꯣꯛꯀꯗꯕ ꯃꯥꯟꯗ꯭ꯔꯤꯕꯨ. ꯍꯩ, ꯇꯨꯃꯤꯟꯅ ꯑꯗꯨꯝ ꯆꯥꯎ. ꯇꯥꯟꯖꯥꯗꯨꯗ ꯅꯤꯡꯊꯧ ꯄꯣꯏꯔꯩꯇꯣꯟ ꯆꯪꯂꯛꯏ. ꯃꯆꯥꯅꯨꯄꯤꯅ ꯆꯥꯛ ꯆꯥꯔꯤꯕꯗꯨꯕꯨ ꯎꯔꯗꯨꯅ ꯍꯥꯏꯔꯛꯏ. ꯄꯥꯒꯤ ꯏꯕꯦꯝꯃ, ꯅꯪꯕꯨ ꯆꯥꯛ ꯆꯥꯔꯤꯕ꯭ꯔꯣ? ꯍꯩ ꯄꯥꯕꯨꯡ, ꯀꯔꯤ ꯏꯟꯁꯥꯡꯅꯣ ꯏꯆꯥꯅ ꯆꯥꯔꯤꯕꯗꯨꯕꯨ? ꯄꯥꯕꯨꯡ, ꯃꯌꯥꯝ ꯌꯥꯝꯃꯦ. ꯆꯥꯎ, ꯂꯣꯏꯅ ꯆꯥꯊꯣꯛꯎꯀꯣ. ꯑꯣꯛꯇ꯭ꯔꯕꯁꯨ ꯅꯃꯥꯗ ꯍꯥꯏꯌꯨꯀꯣ. ꯃꯍꯥꯔꯥꯅꯤꯅ, ꯃꯆꯥꯁꯦ ꯅꯣꯏꯃꯟꯈ꯭ꯔꯦ, ꯆꯥꯕ ꯊꯛꯄ ꯈꯔ ꯍꯜꯂꯣ ꯍꯥꯏꯅ ꯍꯥꯏꯒꯦꯗꯤ ꯂꯩꯇꯦ, ꯑꯗꯨꯒ ꯆꯥꯎ ꯀꯥꯏꯅ. ꯅꯣꯏꯔꯒ ꯀꯩꯗꯧꯔꯕꯒꯦ? ꯃꯍꯥꯛꯅ ꯆꯥꯅꯤꯡꯕ ꯃꯈꯩ ꯆꯥꯖꯁꯅꯤ. ꯍꯣ, ꯅꯆꯥꯅꯨꯄꯤꯒꯤ ꯐꯤꯕꯝ ꯑꯁꯤ ꯌꯦꯡꯕ ꯉꯝꯗ꯭ꯔꯦꯅꯦꯍꯦ. ꯑꯎꯕ ꯃꯤꯁꯤꯡꯅ ꯅꯣꯛꯅꯔꯕꯅꯤ. ꯀꯔꯤ? ꯑꯩꯒꯤ ꯏꯆꯥꯕꯨ ꯎꯕꯗ ꯅꯣꯛꯅꯩ ꯍꯥꯏꯕ? ꯃꯤꯁꯛ ꯑꯗꯨ ꯇꯥꯛꯎꯅꯦ, ꯑꯩ ꯇꯧꯒꯦ. ꯀꯔꯤ ꯃꯄꯥꯟꯅ ꯍꯥꯏꯕꯒꯦ ꯅꯪꯗꯤ? ꯅꯄꯥ ꯅꯆꯥꯁꯦ ꯆꯞ ꯍꯦꯛ ꯃꯥꯟꯅꯩꯗꯀꯣ. ꯉꯥꯡꯅ ꯁꯛꯅꯕꯒ ꯑꯃꯠꯇ ꯌꯥꯗꯦ. ꯈꯪꯗꯦ. ꯑꯩꯒꯤ ꯋꯥꯗꯤ ꯅꯆꯥꯅꯨꯄꯤ ꯑꯁꯤ ꯃꯕꯨꯛ ꯊꯟꯅ ꯄꯤꯖꯧ ꯁꯤꯅꯤ. ꯑꯩꯁꯨ ꯆꯥꯛ ꯆꯥꯒꯦ ꯍꯥꯏꯅ ꯆꯪꯂꯛꯄꯅꯤ. ꯏꯆꯥꯅꯨꯄꯤꯅ ꯆꯥꯕ ꯂꯣꯏꯔꯒ ꯑꯣꯏꯅ ꯆꯥꯔꯒꯦ. ꯂꯣꯏꯔꯅꯤ. ꯅꯆꯥꯅꯨꯄꯤꯁꯤꯅ ꯆꯥꯛ ꯆꯥꯕꯒꯤ ꯀꯨꯏꯕ ꯑꯁꯤ ꯀꯌꯥꯝ ꯀꯨꯏꯒꯦ ꯍꯥꯏꯕ ꯅꯪꯗꯤ ꯈꯪꯂꯝꯈꯤꯔꯣꯏꯅꯦ. ꯆꯥꯖꯁꯅꯨ. ꯑꯩ ꯑꯗꯨꯝ ꯉꯥꯏꯒꯦ. ꯅꯤꯡꯊꯧ ꯄꯣꯏꯔꯩꯇꯣꯟꯁꯨ ꯐꯝꯊꯗꯨꯅ ꯂꯩꯔꯦ. ꯔꯥꯖꯀꯨꯃꯥꯔꯤ ꯅꯣꯏꯅꯣꯏꯅ ꯍꯥꯏꯔꯛꯏ. ꯏꯃꯥ, ꯑꯩ ꯆꯥꯛ ꯑꯣꯛꯇ꯭ꯔꯦ, ꯆꯥꯛ ꯍꯥꯞꯄꯣ. ꯍꯩ, ꯈꯔ ꯆꯥꯔꯕꯗꯤ ꯌꯥꯔꯦ, ꯍꯧꯒꯠꯂꯣ ꯌꯥꯔꯦ. ꯍꯩ ꯅꯨꯄꯤ, ꯅꯪꯅ ꯍꯥꯏꯔꯤꯕꯗꯨꯕꯨ ꯀꯔꯤꯅꯣ? ꯅꯆꯥꯅꯨꯄꯤꯁꯤꯅ ꯆꯥꯛ ꯑꯣꯛꯇꯦ ꯍꯥꯏꯔꯒ ꯑꯗꯨꯝꯅ ꯍꯥꯏꯕ ꯍꯧꯅꯕ꯭ꯔꯣ? ꯍꯣ, ꯃꯍꯥꯛꯅ ꯆꯥꯔꯤꯕꯁꯦ ꯍꯦꯟꯃꯟꯈ꯭ꯔꯦ. ꯀꯔꯤ ꯈꯨꯆꯥꯂꯛ ꯆꯥꯅꯣ ꯍꯥꯏꯕꯅꯤꯗ. ꯍꯩ, ꯏꯆꯥꯒꯤ ꯆꯥꯛ ꯁꯠ ꯍꯥꯞꯄꯨ. ꯅꯄꯥꯅ ꯆꯥ ꯑꯅꯤ ꯑꯁꯤꯕꯨ ꯀꯔꯝꯅ ꯉꯥꯡꯅꯔꯁꯤꯒꯦ? ꯑꯃꯁꯤꯅ ꯃꯔꯣꯜ ꯑꯃ ꯆꯥꯕ ꯐꯕꯅꯦ. ꯍꯣꯏ ꯏꯃꯥ, ꯑꯩ ꯆꯥꯛ ꯑꯣꯛꯇ꯭ꯔꯦ ꯍꯥꯏꯕꯅꯦꯃꯤ. ꯑꯩ ꯆꯥꯛ ꯍꯥꯞꯄꯣ. ꯃꯍꯥꯔꯥꯅꯤ ꯍꯧꯒꯠꯂꯤ, ꯑꯗꯨꯒ ꯃꯆꯥꯅꯨꯄꯤꯒꯤ ꯆꯥꯛ ꯍꯥꯞꯄꯤ. ꯆꯥꯎꯀꯣ, ꯅꯪ ꯆꯥꯎ ꯍꯥꯏꯔꯤꯕꯁꯤꯅꯤ. ꯃꯤ ꯑꯣꯛꯇꯕꯁꯤꯕꯨ. ꯄꯥꯒꯤ ꯏꯕꯦꯝꯃ, ꯆꯥꯁꯤꯜꯂꯨ. ꯅꯕꯨꯛ ꯊꯟꯅꯕ ꯆꯥꯁꯤꯜꯂꯨ. ꯆꯥꯎ, ꯄꯣꯛꯈꯥꯏꯔꯒ ꯃꯔꯥꯏꯅ ꯁꯤꯖꯔꯁꯅꯤ. ꯍꯩꯗꯤꯅꯦ ꯑꯗꯨꯝꯅ ꯅꯪꯕꯣ. ꯍꯦꯛꯇ ꯅꯨꯡꯁꯤꯔꯛꯇꯕ, ꯑꯗꯨꯒꯤ ꯍꯥꯏꯔꯤꯅꯤ. ꯔꯥꯖꯀꯨꯃꯥꯔꯤ ꯅꯣꯏꯅꯣꯏꯅ ꯆꯥꯛ ꯑꯗꯨ ꯃꯈꯥ ꯇꯥꯅ ꯍꯥꯎꯅ ꯆꯥꯔꯤ. ꯅꯨꯄꯤ ꯈꯔꯅ ꯄꯨꯟꯁꯤꯟꯗꯨꯅ ꯑꯁꯨꯝꯅ ꯋꯥꯔꯤ ꯁꯥꯅꯔꯝꯃꯤ. ꯍꯣ, ꯂꯩꯕꯥꯛ ꯅꯤꯡꯊꯧꯒꯤ ꯑꯃꯠꯇ ꯄꯣꯛꯆꯕꯤ ꯃꯆꯥꯅꯨꯄꯤꯗꯨꯗꯤ ꯅꯣꯏꯕꯗ ꯐꯤꯕꯝ ꯑꯃꯕꯨ ꯇꯥꯗ꯭ꯔꯦꯅꯦ. ꯌꯦꯡꯕꯒ ꯉꯝꯗ꯭ꯔꯦ ꯍꯥꯏꯕ. ꯍꯣꯏꯅꯦ, ꯃꯗꯨꯕꯨ ꯀꯔꯤ ꯈꯨꯅꯣꯏꯅꯤ ꯍꯥꯏꯕꯒꯦ? ꯅꯣꯏꯃꯟꯈ꯭ꯔꯦ. ꯃꯊꯟꯇ ꯍꯧꯒꯠꯇꯨꯅ ꯆꯠꯄ ꯐꯥꯎꯕ ꯉꯝꯂꯝꯗꯧꯕ ꯃꯥꯟꯗ꯭ꯔꯦ. ꯑꯩꯅ ꯍꯥꯏꯕꯗꯤ ꯃꯍꯥꯛ ꯑꯁꯦ ꯂꯩꯕꯥꯛ ꯑꯁꯤꯒꯤ ꯅꯤꯡꯊꯧꯒꯤ ꯑꯃꯠꯇ ꯄꯣꯛꯆꯕꯤ ꯔꯥꯖꯀꯨꯃꯥꯔꯤꯅꯤ. ꯑꯗꯨꯅ ꯈꯔ ꯐꯖꯅ ꯂꯩꯕ ꯌꯥꯗꯕ꯭ꯔꯥ ꯑꯁꯤꯅꯤ. ꯃꯤ ꯑꯇꯣꯞꯄ ꯂꯩꯕꯥꯛꯀꯤ ꯔꯥꯖꯀꯨꯃꯥꯔꯤꯁꯤꯡꯅ ꯃꯁꯛ ꯃꯇꯧ ꯌꯥꯝꯅ ꯐꯖꯔꯤꯕ, ꯑꯗꯨꯒ ꯑꯩꯈꯣꯏ ꯂꯩꯕꯥꯛꯀꯤ ꯔꯥꯖꯀꯨꯃꯥꯔꯤ ꯑꯁꯤꯅ ꯍꯥꯏꯖꯅꯤꯡꯗꯦ ꯑꯩ. ꯅꯤꯡꯊꯧꯒꯤ ꯃꯆꯥꯅꯨꯄꯤꯒ ꯑꯣꯏꯔꯤ. ꯆꯥꯅꯤꯡꯕ ꯆꯥꯗꯨꯅ ꯂꯩꯔꯦꯗꯣ. ꯆꯥꯅꯤꯡꯕꯗ ꯆꯥꯗꯨꯅ ꯂꯩꯔꯕꯅꯤꯅ ꯍꯧꯖꯤꯛꯇꯤ ꯃꯍꯥꯛꯀꯤ ꯐꯤꯕꯝ ꯑꯁꯦ ꯀꯔꯤ ꯑꯣꯏꯔꯦ? ꯏꯆꯦꯈꯣꯏ, ꯃꯆꯥꯅꯨꯄꯤꯒꯤ ꯃꯔꯝꯗꯒ ꯋꯥꯔꯤ ꯁꯥꯟꯅꯩ ꯀꯥꯏꯅ ꯑꯩꯈꯣꯏ ꯀꯥꯏꯁꯦ
amuk cheirak pidanabako waga amata ngangjaruba yaba natte. Adunine waga haijaruba yaba natte. Tumina dum leiba tabane. Numit kharani ki matungni Maharani na machanupigi mafamda wa kaya ama hairami. Imagi bema imana hairibase nangbu pijaningdraduna haiba natin he. Nangi phibamase mawong ama tadre. Nangna masigi mawong matawasida asum leiba tarabadi nupasu amata phanglaroi. Nangbu luhongdabe asum leirage hairibro. Ima nacha aisu pumnama khangi. Aigi khunoyese mayamga manade haibasu khangi. Adubu ima ai hekta chadaba ngamde. Imichina chaba yaba ama hek ubaga hekta chaninglei. Adubu haujikti khangba tare. Nangbu madu ngamjaroidro. Masak matau yamna phajabi nupi ama haibado nangbu oiningdro. Nangbu ubadaga mi mayamnaga phajai kaina hainabadubu nangbu pamdabraba. Karigi pamdani ima aisu nupini phajaba haibado karino haiba aisu masak munna khangi. Ima aigi oiriba phibam asidagi semtokpa amuk yakidrane. Aina noiribase yang amuk kanghanba yakidro. Karigi yadani madu pumba nangi na khutta loina lei. Nangna akhang kallabadi karigi nangna noiribado pharoi. Imagi bema ngasi haiba numit asidagi nangi hakjangdo semba haurasiko. Mina nangbu ubada anoibi haina haibado ima tadun leiba ngamde. Phare ima ngasidagi ai chaba thakpa pumnamak halagi. Ayang kanghandaba yade. Adunidana ichasidia. Ichadi maram mayam ama mokpani. Nayang kanglabadi nasaksu phajaradabani. Icha masak phajadaba yade. Hoima nacha ingamna bohna jarage. Asumna mama macha anina wari sanaduna Rajkumari Noinoi mahakna yamna noiriba adubu mayang kangnaba hotnarage haiduna mabukning aduda jab yungna khankirami. Ai noiba yadre. Chaba thakpa halage ai. Isani isabu semtok patam lage ai. Aigi warak pangamdraba chinbala sisu matam kharadi phojilage. Mit asisu sejet usinduna ahawba sinjak amata hanna yengkhraroi. Asumna numit asidagi hauduna Rajkumari Noinoi gi anauba hakjang adubu semba haurami. Maharani na hai. Imagi Noinoi si ngasigi oina masi khakjagadabani. Sidagi de hena chaba yaroi ko. Ima yamde ko masya. Aina hana chakibadugi saruk tara thokpagi amakhakni masidi. Hoini masi khakni chagadawribase. Namit kharani chabada adum hainakiganida. Hoima ai si khakjagi. Aram khawrangba pumnamak ai khangi. Pharese charo. Rajkumari Noinoi na cha khazik adubu chari. Nga thongba so amata yaudre haujikti. Achamba champut asiga aibo hoida. Mitna ushilage hekta yochin khragi. Tanja duda Ningthau poiraiton changlai. Ningthau poiraiton na machanupina chak charibadubu uraduna hai. Ipagi bema nangbo chak adu khakta charabro. Hoi babong. Nupi karigino nangna nacha sida chak asi khak pijaribadi. Icha si mabuk chaw haiba nang khangliba natro. Chak yamna hapiyo. Makhoi mapa ngasidagi icha se chak khazik chaba haurabani. Ichagi oiriba phibam ase yengba ngamdre. Aduna phibam ase semdokke tawbani. Babong nacha aina wakhal muna khallaba tungda asumna tawge haina tawrabani. Matam kharadi nacha ai asumna khazik charage. Makhoi mapa ichaga egana wafam ase munna khanaraba tungda tawbani. Masu noibase yamna nungaitraba male. Phari ichagi pukningna adu yawna khallabanina. Ichana sangshiliba khongjang ado mai pakpa ngambo oyuko. Adu waibema nang amuk nagani ko chekshilu. Hoi babong. Asi haiduna ningthau poiraiton mafam adudagi amuk thokhirami. Maharani na hai. Nabana su yaraba asini. Ima icha changdana kanna honadaba yade. Miyama mangasida. Ichagi anoba sakdam ama uttuna angakpo oihansi. Hoima. Asumna Maharani amadi Rajkumari Noinoi. Makhoi anina matam kaya changna yamna wana hotnarami. Chahi khara haujin khraba matungdani. Yum thangnaba leibaktani. Pakhang kharana asumna wari sanai amana hairi. Itaukoi. Yum thangnaba leibak asigi Rajkumari do. Masak matau yamna phaji hairi. Auba mina hairakpani. Mana haiba adudadi phajana phajaramdo mali. Aidi amukta chattuna masak adu yeningkhrida. Hoine
ꯑꯩꯅ ꯇꯥꯕꯗꯁꯨ ꯃꯁꯛ ꯌꯥꯝꯅ ꯐꯖꯩ ꯍꯥꯏꯅ ꯇꯥꯏ. ꯑꯃꯨꯛꯇꯗꯤ ꯎꯗ꯭ꯔꯤ. ꯀꯌꯥꯝ ꯐꯖꯕꯅꯣ ꯍꯥꯏꯕꯗꯣ ꯑꯃꯨꯛꯇ ꯌꯦꯡꯅꯤꯡꯉꯤ. ꯅꯨꯄꯥ ꯑꯃꯅ ꯑꯃꯨꯛ ꯐꯠ ꯍꯥꯏꯔꯛꯏ. ꯉꯥꯏꯈꯣꯗ, ꯃꯗꯨꯒꯤ ꯔꯥꯖꯀꯨꯃꯥꯔꯤꯗꯣ ꯊꯥꯏꯅꯗꯤ ꯌꯥꯝꯅ ꯅꯣꯏꯈꯤꯕꯅꯤ. ꯅꯣꯏꯕ ꯍꯥꯏꯕꯕꯨ ꯄꯨꯔꯥ ꯈꯨꯅꯣꯏ ꯑꯃꯅꯤ. ꯅꯈꯣꯏꯅ ꯍꯥꯏꯅꯔꯤꯕ ꯃꯤꯁꯛ ꯑꯁꯤ ꯃꯗꯨ ꯁꯣꯏꯗꯅ ꯑꯣꯏꯔꯝꯒꯅꯤ. ꯌꯥꯝꯅ ꯅꯣꯏ ꯍꯥꯏꯗꯨꯅ ꯃꯃꯤꯡꯅ ꯅꯣꯏꯅꯣꯏ ꯀꯧꯕꯅꯤ. ꯑꯦ, ꯅꯪꯗꯤ ꯀꯃꯥꯏꯅ ꯈꯪꯉꯤꯕ? ꯆꯍꯤ ꯈꯔꯒꯤ ꯃꯃꯥꯡꯗ ꯑꯩꯒꯤ ꯏꯄꯥꯒ ꯃꯈꯣꯏꯒꯤ ꯂꯩꯕꯥꯛꯇ ꯆꯠꯂꯨꯏ. ꯃꯗꯨꯗ ꯎꯔꯛꯄꯒꯤ ꯋꯥꯅꯤ. ꯃꯁꯛꯁꯨ ꯌꯥꯝ ꯊꯤꯕꯅꯤ. ꯅꯣꯏꯁꯨ ꯌꯥꯝꯅ ꯅꯣꯏꯕꯅꯤ. ꯅꯪꯅ ꯍꯥꯏꯔꯤꯕ ꯃꯤꯁꯛꯇꯣ ꯑꯣꯏꯔꯝꯃꯣꯏꯗ. ꯃꯤ ꯑꯣꯟꯅꯔꯝꯒꯅꯤ. ꯌꯨꯝꯊꯪꯅꯕ ꯂꯩꯕꯥꯛ ꯑꯁꯤꯒꯤ ꯅꯤꯡꯊꯧꯒꯤ ꯃꯆꯥꯅꯨꯄꯤꯗꯤ ꯁꯨꯞꯅꯒꯤ ꯑꯃꯈꯛꯇꯅꯤ. ꯃꯍꯥꯛ ꯅꯠꯇ꯭ꯔꯕꯗꯤ ꯀꯅꯥ ꯑꯣꯏꯗꯧꯔꯤꯒꯦ? ꯑꯩꯅ ꯇꯥꯕꯗꯗꯤ ꯃꯁꯛꯀ ꯌꯥꯝꯅ ꯐꯖꯩ, ꯁꯕꯥꯟꯒ ꯌꯥꯝꯅ ꯆꯨꯝꯃꯤ ꯍꯥꯏꯅ ꯇꯥꯏꯗ. ꯍꯣ, ꯅꯪꯉꯣꯟꯗ ꯃꯤꯅ ꯄꯪꯍꯥꯏꯗ ꯍꯥꯏꯖꯤꯜꯂꯛꯂꯤꯕ ꯑꯣꯏꯔꯒꯅꯤꯌꯦ. ꯀꯗꯥꯏꯗꯒꯤ ꯃꯌꯥꯡ ꯀꯪꯕꯅꯣ? ꯈꯨꯠꯊꯤ ꯑꯃ ꯊꯤꯕꯅꯤ. ꯑꯗꯨꯅꯕꯨ ꯅꯣꯏꯅꯣꯏ ꯍꯥꯏꯔꯤꯕꯅꯤ. ꯈꯪꯗ꯭ꯔꯦꯗ. ꯀꯅꯥꯅ ꯍꯥꯏꯕ ꯋꯥꯕꯅꯣ ꯑꯩꯅ ꯊꯥꯖꯒꯗꯧꯔꯤꯁꯦ? ꯑꯗꯨꯕꯨ ꯏꯇꯥꯎ, ꯑꯃꯨꯛꯇꯪꯗꯤ ꯌꯦꯡꯅꯤꯡꯂꯤ. ꯑꯩꯗꯤ ꯏꯃꯤꯠꯃꯛꯅ ꯎꯔꯛꯂꯕꯅꯤ. ꯑꯃꯨꯛ ꯍꯟꯅ ꯌꯦꯡꯅꯤꯡꯗꯦ ꯃꯁꯛ ꯑꯗꯨ. ꯅꯈꯣꯏꯅ ꯌꯦꯡꯅꯤꯡꯉꯦ ꯍꯥꯏꯔꯒꯅ ꯅꯈꯣꯏ ꯑꯗꯨꯝ ꯆꯠꯂꯒ ꯌꯦꯡꯕꯤꯌꯨ. ꯑꯁꯨꯝꯅ ꯋꯥꯔꯤ ꯀꯌꯥ ꯑꯃ ꯁꯥꯟꯅꯔꯤ. ꯁꯣꯝꯗꯅ ꯀꯣꯅꯨꯡꯗꯅꯤ. ꯃꯍꯥꯔꯥꯅꯤꯅ ꯃꯈꯨꯠꯇ ꯂꯩꯅꯥꯆꯣꯝ ꯑꯃ ꯄꯥꯏꯗꯨꯅ ꯆꯠꯂꯤ. ꯏꯆꯥꯅꯨꯄꯤꯅ ꯂꯩꯅꯥꯆꯣꯝ ꯑꯁꯤꯕꯨ ꯆꯤꯟꯒꯦ ꯍꯥꯏꯔꯤ. ꯃꯁꯤꯒꯤ ꯅꯥꯆꯣꯝ ꯑꯁꯤꯃꯒ ꯆꯤꯟꯁꯤꯜꯂꯕꯗꯤ ꯃꯍꯥꯛꯀꯤ ꯁꯛꯇꯝꯗꯣ ꯑꯃꯨꯛꯀ ꯍꯦꯟꯅ ꯐꯖꯔꯗꯕꯅꯤ. ꯑꯩꯒꯤ ꯏꯆꯥ ꯅꯣꯏꯅꯣꯏ ꯑꯁꯦ ꯃꯍꯧꯁꯥꯒꯤ ꯅꯣꯏꯅꯣꯏ ꯅꯠꯇ꯭ꯔꯕꯅꯤ. ꯆꯍꯤ ꯈꯔ ꯑꯁꯤꯗ ꯌꯥꯝꯅ ꯍꯣꯡꯂꯕ ꯖꯥꯠꯅꯤꯀꯣ. ꯑꯁꯤ ꯍꯥꯏꯗꯨꯅ ꯃꯆꯥꯅꯨꯄꯤꯒꯤ ꯀꯥꯒꯤ ꯊꯣꯡ ꯑꯗꯨꯕꯨ ꯍꯥꯡꯗꯣꯛꯇꯨꯅ ꯆꯪꯉꯤ. ꯏꯃꯥꯒꯤ ꯏꯕꯦꯝꯃ, ꯍꯣꯏ ꯏꯃꯥꯒꯤ ꯅꯣꯏꯅꯣꯏ. ꯏꯃꯥ, ꯑꯩ ꯁꯤꯗ ꯂꯩꯌꯦ. ꯏꯃꯥꯒꯤ ꯏꯕꯦꯝꯃ, ꯅꯪꯗꯤ ꯅꯐꯤꯒ ꯂꯣꯏꯅ ꯁꯦꯠꯄ ꯂꯣꯏꯔꯦꯅꯦ. ꯂꯣꯏꯔꯦ ꯏꯃꯥ. ꯏꯃꯥꯅ ꯅꯥꯆꯣꯝ ꯄꯨꯔꯛꯄ ꯑꯗꯨꯕꯨ ꯉꯥꯏꯔꯤꯕꯅꯤ. ꯑꯩꯒꯤ ꯏꯆꯥꯅꯨꯄꯤꯁꯦ ꯍꯧꯖꯤꯛꯇꯤ ꯀꯌꯥꯗ ꯐꯖꯔꯕꯅ ꯌꯦꯡꯉꯨꯅꯦꯁꯦ. ꯁꯕꯥꯟ ꯍꯥꯏꯔꯦ ꯐꯖꯅ ꯆꯨꯝꯂꯤ. ꯃꯥꯏꯊꯣꯡ ꯍꯥꯏꯔꯦ ꯊꯥꯖꯅ ꯀꯩꯗꯧꯔꯨꯒꯅꯤ. ꯐꯖꯔꯦ ꯐꯖꯔꯦ. ꯑꯁꯤ ꯃꯉꯥꯏꯗꯅ. ꯀꯗꯥꯏꯅꯣ ꯏꯃꯥ ꯅꯥꯆꯣꯝ ꯍꯥꯏꯕꯕꯣ? ꯄꯤꯔꯛꯑꯣ, ꯑꯩ ꯆꯤꯜꯂꯒꯦ. ꯁꯦꯁꯦ, ꯏꯃꯥ ꯊꯦꯠꯄꯤꯔꯛꯂꯒꯦ. ꯑꯁꯤ ꯍꯥꯏꯗꯨꯅ ꯃꯆꯥꯅꯨꯄꯤꯒꯤ ꯅꯥꯞꯄ ꯑꯗꯨꯗ ꯅꯥꯆꯣꯝ ꯑꯗꯨꯕꯨ ꯊꯦꯠꯆꯤꯟꯕꯤ. ꯐꯖꯔꯦ, ꯌꯥꯝꯅ ꯐꯖꯔꯦ. ꯏꯃꯥ, ꯑꯩꯒꯤ ꯄꯨꯟꯁꯤ ꯑꯁꯦ ꯑꯁꯨꯝꯅ ꯍꯣꯡꯂꯛꯀꯅꯤ ꯍꯥꯏꯕꯈꯛ ꯊꯥꯖꯔꯨꯗꯦꯀꯣ. ꯆꯍꯤ ꯈꯔꯒꯤ ꯃꯃꯥꯡꯗ ꯑꯣꯏꯈꯤꯕ ꯑꯩꯒꯤ ꯁꯛꯇꯝ ꯑꯗꯨꯒ ꯍꯧꯖꯤꯛ ꯑꯣꯏꯔꯤꯕ ꯁꯛꯇꯝ ꯑꯁꯤꯒ ꯀꯌꯥꯗ ꯈꯦꯠꯅꯔꯕꯅꯣ? ꯑꯗꯨꯅꯤ, ꯍꯣꯠꯄꯨ ꯍꯣꯠꯅꯔꯕꯗꯤ ꯉꯝꯗꯕ ꯂꯩꯇꯕꯅꯤ. ꯏꯆꯥꯅ ꯑꯅꯣꯏꯕ ꯑꯃ ꯑꯣꯏꯗꯨꯅ ꯆꯠꯄ ꯐꯥꯎꯕ ꯉꯝꯗꯅ ꯂꯩꯕꯗꯣ ꯃꯗꯨꯗ ꯏꯃꯥꯒꯤ ꯊꯃꯣꯏ ꯑꯁꯤꯅ ꯀꯌꯥꯝ ꯅꯨꯡꯉꯥꯏꯈꯤꯗꯕ. ꯑꯗꯨꯕꯨ ꯍꯧꯖꯤꯛꯇꯤ ꯌꯥꯝꯅ ꯐꯖꯔꯤ. ꯏꯆꯥꯒꯤ ꯁꯛꯇꯝ ꯑꯁꯦ ꯄꯨꯝꯑꯣꯟ ꯑꯣꯜꯂꯦ. ꯐꯔꯦꯁꯦ ꯏꯃꯥ, ꯂꯝꯄꯥꯛꯇ ꯃꯨꯛꯅꯥ ꯁꯥꯟꯅꯕ ꯌꯦꯡꯕ ꯆꯠꯀꯅꯤ ꯍꯥꯏꯕꯗꯥꯏ. ꯑꯩꯗꯤ ꯂꯣꯏꯔꯦ, ꯆꯠꯂꯁꯤ. ꯏꯃꯥꯁꯨ ꯐꯅꯦꯛ ꯑꯃꯨꯛ ꯍꯣꯡꯗꯣꯛꯂꯒ ꯂꯣꯏꯔꯦꯗ. ꯀꯨꯏꯔꯣꯏ, ꯐꯠ ꯍꯣꯡꯗꯣꯛꯂꯛꯀꯦ ꯏꯃꯥ. ꯑꯁꯤ ꯍꯥꯏꯗꯨꯅ ꯃꯍꯥꯔꯥꯅꯤ ꯃꯍꯥꯛꯀꯤ ꯀꯥꯗ ꯆꯠꯇꯨꯅ ꯃꯐꯤ ꯃꯔꯣꯜ ꯍꯣꯡꯗꯣꯛꯂꯦ. ꯍꯣꯡꯗꯣꯛꯄ ꯂꯣꯏꯔꯗꯨꯅ, ꯏꯃꯥꯒꯤ ꯅꯣꯏꯅꯣꯏ, ꯏꯃꯥ ꯂꯣꯏꯔꯦ. ꯑꯁ, ꯑꯩꯈꯣꯏ ꯃꯥꯁꯤꯃ ꯃꯗꯨꯒꯤ ꯃꯤꯡꯗꯣ ꯀꯧꯔꯛꯂꯅꯨ ꯍꯥꯏꯔꯒ. ꯏꯍꯦ, ꯏꯃꯥꯗꯤ ꯍꯦꯛꯇ ꯀꯥꯎꯕ. ꯄꯤꯁꯛ ꯄꯤꯛꯂꯤꯉꯩꯗꯒꯤ ꯑꯁꯨꯝꯅ ꯀꯧꯕ ꯑꯁꯤꯗ ꯂꯩ ꯃꯇꯣꯟ ꯑꯁꯤꯗ ꯄꯛꯇꯨꯅ ꯑꯁꯨꯝ ꯂꯩꯈ꯭ꯔꯦ. ꯀꯧꯔꯔꯣꯏ. ꯏꯆꯥꯕꯨ ꯅꯣꯏꯅꯣꯏ ꯍꯥꯏꯅ ꯑꯃꯨꯛ ꯍꯟꯅ ꯀꯧꯔꯔꯣꯏ. ꯑꯗꯨꯅꯦꯕ, ꯅꯆꯥ ꯑꯩ ꯍꯧꯖꯤꯛꯇꯤ ꯑꯃꯠꯇ ꯅꯣꯏꯗ꯭ꯔꯕꯅꯤ. ꯏꯆꯥ ꯑꯃꯠꯇ ꯅꯣꯏꯗ꯭ꯔꯦ. ꯏꯆꯥꯒꯤ ꯃꯤꯡꯕꯨ ꯏꯃꯥꯅ ꯅꯨꯡꯁꯤꯅ ꯂꯥꯡꯂꯦꯟ ꯍꯥꯏꯅ ꯀꯧꯔꯒꯦꯀꯣ, ꯏꯃꯥꯒꯤ ꯂꯥꯡꯂꯦꯟ. ꯅꯨꯡꯉꯥꯏꯕ ꯄꯨꯟꯁꯤ ꯑꯃ ꯐꯪꯂꯕꯗ ꯃꯃꯥ ꯃꯆꯥ ꯑꯅꯤꯗꯣ ꯌꯥꯝꯅ ꯍꯔꯥꯎꯖꯩ. ꯃꯃꯥ ꯃꯆꯥ ꯑꯅꯤꯗꯣ ꯂꯝꯄꯥꯛ ꯇꯝꯅ ꯊꯣꯛꯂꯤ. ꯂꯝꯄꯥꯛ ꯑꯗꯨꯗꯅ ꯃꯨꯛꯅꯥ ꯁꯥꯟꯅꯕ ꯌꯦꯡꯒꯗꯕꯒꯤ ꯃꯤꯌꯥꯝ ꯑꯃ ꯍꯨꯞꯇꯨꯅ ꯂꯩꯔꯤ. ꯃꯃꯥ ꯃꯆꯥ ꯑꯅꯤꯗꯣ ꯃꯐꯝ ꯆꯥꯅ ꯐꯝꯂꯤ. ꯃꯐꯝ ꯑꯗꯨꯗ ꯇꯤꯜꯂꯤꯕ ꯃꯤꯌꯥꯝꯁꯤꯡ ꯑꯗꯨꯅ ꯔꯥꯖꯀꯨꯃꯥꯔꯤ ꯅꯣꯏꯅꯣꯏꯕꯨ ꯎꯕꯗ ꯑꯉꯛꯄ ꯑꯃ ꯑꯣꯏꯅꯔꯝꯃꯤ. ꯏꯁ, ꯔꯥꯖꯀꯨꯃꯥꯔꯤ ꯅꯣꯏꯅꯣꯏꯁꯤꯗꯤ ꯑꯣꯟꯊꯣꯛꯅ ꯐꯖꯔꯝꯃꯤꯗ. ꯃꯁꯤꯕꯨ ꯃꯥꯔꯅꯦ? ꯏꯇꯥꯎ, ꯃꯁꯤ ꯔꯥꯖꯀꯨꯃꯥꯔꯤ ꯅꯣꯏꯅꯣꯏꯅꯤ. ꯀꯩꯅꯣꯗ, ꯃꯍꯥꯛꯄꯨ ꯌꯥꯝꯅ ꯅꯣꯏꯈꯤꯕꯗꯥꯏꯅꯦ. ꯑꯗꯨꯒ ꯀꯃꯥꯏꯅ ꯑꯁꯨꯛ ꯃꯌꯥꯡ ꯀꯪꯂꯝꯂꯤꯕ? ꯑꯩꯈꯣꯏꯅ ꯆꯍꯤ ꯈꯔꯁꯤꯗ ꯃꯍꯥꯛꯄꯨ ꯎꯗꯦ ꯍꯥꯏꯅ ꯍꯥꯏꯅꯈꯤꯕꯗꯨꯗꯤ ꯃꯍꯥꯛꯇꯤ ꯑꯅꯣꯏꯕ ꯍꯛꯆꯥꯡ ꯑꯗꯨꯕꯨ ꯃꯌꯦꯡ ꯇꯥꯅꯕ ꯁꯦꯝꯂꯤꯕ ꯑꯣꯏꯔꯝꯂꯦꯀꯣ. ꯃꯁꯛ ꯑꯁꯤꯗꯤ ꯑꯣꯟꯊꯣꯛꯅ ꯐꯖꯔꯦꯗ. ꯁꯕꯥꯟ ꯃꯨꯔꯇꯤꯅ ꯆꯨꯝꯂꯤꯕ. ꯃꯁꯛ ꯑꯁꯦ ꯏꯪꯒ ꯂꯥꯎꯔꯗꯅ ꯌꯦꯡꯕꯒꯤ ꯄꯦꯟꯕ ꯅꯥꯏꯗ꯭ꯔꯦ. ꯑꯁꯦꯡꯕꯅꯤ, ꯔꯥꯖꯀꯨꯃꯥꯔꯤ ꯅꯣꯏꯅꯣꯏ ꯑꯁꯤ ꯑꯁꯨꯛꯀꯤ ꯃꯇꯤꯛ ꯐꯖꯔꯤ. ꯐꯖꯕꯤ ꯃꯥꯅ ꯃꯐꯝ ꯑꯗꯨꯗ ꯐꯝꯗꯨꯅ ꯂꯩꯕ ꯑꯗꯨꯕꯨ ꯎꯔꯒ ꯑꯎꯕ ꯃꯤꯑꯣꯏꯁꯤꯡꯒꯤ ꯃꯊꯃꯣꯏꯗꯨ ꯃꯊꯨꯝ ꯃꯔꯥꯡ ꯍꯧꯔꯤ. ꯔꯥꯖꯀꯨꯃꯥꯔꯤ ꯅꯣꯏꯅꯣꯏꯁꯨ ꯇꯤꯜꯂꯤꯕ ꯃꯤꯌꯥꯝ ꯑꯗꯨꯅ ꯃꯉꯣꯟꯗ ꯌꯦꯡꯗꯨꯅ ꯂꯩꯔꯤꯕ ꯑꯗꯨꯕꯨ ꯈꯪꯂꯝꯃꯤ.
ꯃꯗꯨꯗ ꯃꯍꯥꯛꯀꯤ ꯃꯊꯃꯣꯏ ꯑꯗꯨꯗꯤ ꯌꯥꯝꯅ ꯍꯔꯥꯎꯖꯔꯝꯃꯤ꯫ ꯑꯁꯨꯝꯅ ꯔꯥꯖꯀꯨꯃꯥꯔꯤ ꯅꯣꯏꯅꯣꯏꯒꯤ ꯐꯖꯕꯒꯤ ꯃꯌꯥꯏ ꯑꯁꯤꯅ ꯂꯝꯄꯥꯛ ꯑꯗꯨꯗ ꯇꯤꯜꯂꯤꯕ ꯃꯤꯌꯥꯝ ꯑꯗꯨ ꯃꯨꯛꯅꯥ ꯁꯥꯟꯅꯔꯤꯕ ꯑꯗꯨ ꯌꯦꯡꯕ ꯇꯣꯛꯇꯨꯅ ꯔꯥꯖꯀꯨꯃꯥꯔꯤ ꯅꯣꯏꯅꯣꯏꯗ ꯌꯦꯡꯗꯨꯅ ꯂꯣꯏꯅ ꯂꯩꯅꯈꯤꯔꯝꯃꯤ꯫